ꯈꯣꯏꯔꯝꯖꯔꯤ ꯉꯁꯤꯅꯦ ꯑꯩ ꯑꯃꯨꯛꯀ ꯆꯥꯛ ꯆꯥꯔꯛꯑꯒꯦꯕ ꯉꯁꯤꯒꯤꯁꯦ ꯆꯥꯛꯁꯦ ꯑꯩꯒꯤ ꯑꯄꯥꯝꯕ ꯀꯩꯅꯣꯝꯗꯤ ꯆꯥꯔꯤꯀꯣ ꯉꯁꯤꯁꯦ ꯉꯥꯇꯣꯏꯅꯦꯕ ꯉꯥꯇꯣꯏꯁꯦ ꯉꯥ ꯃꯔꯨꯝꯗꯣ ꯑꯗꯨ ꯍꯥꯞꯄꯒ ꯌꯣꯡꯆꯥꯛ ꯑꯥꯂꯨ ꯇꯧꯔ ꯊꯣꯡꯕꯅꯦ ꯑꯗꯨꯒ ꯁꯤꯅ ꯑꯩꯈꯣꯏ ꯕꯤꯟꯁ ꯆꯝꯐꯨꯠꯅꯦ ꯕꯤꯟꯁ ꯆꯝꯐꯨꯠ ꯑꯃ ꯂꯩꯔꯦꯀꯣ ꯐꯨꯠꯂꯦ ꯑꯗꯨꯒꯤ ꯍꯥꯎꯕꯗ ꯀꯩꯅꯣ ꯇꯧꯕꯅꯦ ꯑꯩꯈꯣꯏ ꯃꯤꯇꯩꯒꯤ ꯑꯩꯈꯣꯏꯒꯤ ꯑꯄꯥꯝꯕ ꯍꯋꯥꯏꯖꯥꯔ ꯃꯦꯠꯄꯅꯤꯀꯣ ꯍꯋꯥꯏꯖꯥꯔꯒ ꯉꯥꯔꯤ ꯃꯣꯔꯣꯛ ꯇꯧꯔꯒ ꯐꯗꯤꯒꯣꯝ ꯑꯁꯪꯕ ꯍꯥꯞꯄꯒ ꯃꯦꯠꯄꯅꯤꯀꯣ ꯑꯗꯨꯒ ꯌꯣꯡꯆꯥꯛ ꯑꯉꯧꯕ ꯑꯃ ꯌꯥꯎꯔꯦ ꯑꯩꯅ ꯌꯥꯝ ꯄꯥꯝꯖꯕꯗꯣ ꯑꯗꯨꯒꯩꯒꯤ ꯀꯩꯅꯣꯅꯦ ꯑꯗ ꯇꯤꯜꯍꯧꯅꯤꯀꯣ ꯊꯕꯤꯁꯦ ꯀꯔꯤꯒꯤ ꯍꯥꯏꯅ ꯑꯩꯈꯣꯏ ꯍꯟꯗꯛ ꯕꯖꯥꯔꯁꯨ ꯈꯔ ꯍꯥꯏꯗꯤ ꯀꯩꯊꯦꯜ ꯕꯖꯥꯔ ꯊꯣꯛꯇꯔꯦꯕ ꯑꯗꯨꯅ ꯊꯕꯤꯁꯨ ꯁꯤꯗꯩꯁꯦ ꯊꯕꯤꯁꯤꯡꯁꯦ ꯌꯥꯝ ꯑꯐꯕ ꯐꯪꯗꯦ ꯑꯗꯨꯅ ꯂꯩꯔꯨꯔꯁꯨ ꯈꯔ ꯍꯥꯏꯗꯤ ꯖꯨꯒꯣꯠ ꯆꯥꯗꯕꯗꯣ ꯑꯗꯨꯅ ꯍꯟꯗꯛꯁꯦ ꯊꯕꯤꯁꯦ ꯀꯩꯅꯣ ꯇꯧꯗꯦ ꯂꯩꯇꯦ ꯑꯩꯉꯣꯟꯗ ꯍꯧꯖꯤꯛ ꯊꯕꯤ ꯑꯗꯨꯝ ꯁꯂꯥꯠꯇ ꯀꯩꯅꯣ ꯑꯣꯏꯅ ꯇꯧꯔꯦꯀꯣ ꯇꯤꯜꯍꯧ ꯑꯣꯏꯅ ꯇꯧꯔꯦꯀꯣ ꯃꯌꯥꯝ ꯄꯨꯝꯅꯃꯛ ꯑꯍꯥꯟꯕꯁꯦ ꯆꯥꯛ ꯂꯥꯝꯕꯅ ꯂꯣꯏꯔꯦ ꯑꯍꯥꯎꯕ ꯄꯣꯠꯁꯤꯡꯁꯦ ꯍꯋꯥꯏꯖꯥꯔꯁꯦ ꯎꯕꯗ ꯑꯩ ꯂꯩꯕ ꯌꯥꯗ꯭ꯔꯦ ꯑꯍꯥꯟꯕ ꯂꯥꯏꯒꯤ ꯈꯔ ꯀꯠꯂꯒꯦ ꯑꯗꯨꯒ ꯑꯩ ꯉꯥ ꯃꯔꯨꯝꯁꯦ ꯂꯥꯏꯒꯤ ꯀꯠꯂꯒꯦ ꯑꯗꯨꯒ ꯃꯌꯥꯝ ꯄꯨꯝꯅꯃꯛ ꯉꯥꯇꯣꯏꯁꯤꯅ ꯍꯥꯟꯅ ꯍꯧꯔꯁꯤꯀꯣ ꯑꯩꯅ ꯃꯌꯥꯝꯗ ꯉꯥꯇꯣꯏꯁꯦ ꯏꯜꯂꯛꯀꯦ ꯉꯥ ꯃꯔꯨꯝꯁꯤꯗ ꯉꯁꯤꯗꯤ ꯌꯥꯝ ꯑꯍꯥꯟꯕ ꯆꯥꯛꯈꯨꯝꯁꯦ ꯃꯌꯥꯝ ꯆꯥꯃꯤꯟꯅꯔꯁꯦ ꯋꯥꯎ ꯑꯃ ꯍꯋꯥꯏꯖꯥꯔ ꯃꯦꯠꯄꯁꯦ ꯍꯋꯥꯏꯖꯥꯔ ꯃꯅꯝꯁꯦ ꯇꯥꯕꯗ ꯆꯥꯛꯁꯦ ꯈꯪꯂꯥꯝ ꯂꯥꯝꯁꯤꯟꯕ ꯑꯗꯨꯃꯥꯏꯅ ꯇꯧꯔꯦꯕ ꯉꯁꯤꯗꯤ ꯃꯊꯦꯜꯗꯤ ꯌꯥꯝꯗ꯭ꯔꯦꯀꯣ ꯃꯊꯦꯜ ꯌꯥꯝꯗꯁꯨ ꯌꯥꯝꯗꯤ ꯍꯥꯎꯕꯅꯦ ꯍꯋꯥꯏꯖꯥꯔꯁꯤ ꯅꯠꯇ꯭ꯔ ꯑꯩ ꯇꯣꯠꯂꯒ ꯆꯥꯛ ꯆꯥ ꯉꯝꯒꯅꯦꯕ ꯍꯋꯥꯏꯖꯥꯔ ꯃꯦꯠꯄ ꯍꯋꯥꯏꯖꯥꯔꯁꯦ ꯑꯩꯅ ꯅꯍꯥꯟꯃꯨꯛ ꯐꯧꯈꯤꯕꯗꯣ ꯑꯗꯨ ꯍꯋꯥꯏꯖꯥꯔꯗꯨꯅꯤꯀꯣ ꯃꯆꯨꯗꯨꯕꯨꯗꯤ ꯈꯤꯇꯪ ꯃꯨꯔꯦ ꯑꯗꯨꯁꯨ ꯃꯍꯥꯎꯗꯤ ꯂꯩ ꯆꯝꯐꯨꯠ ꯑꯗꯩ ꯑꯌꯨꯛ ꯅꯨꯡꯊꯤꯟꯗ ꯑꯅꯝꯕꯗꯁꯨꯅꯦ ꯑꯩꯈꯣꯏ ꯏꯟꯖꯥꯡ ꯅꯥꯄꯤ ꯌꯣꯟꯕ ꯀꯩ ꯀꯔꯥꯁꯦ ꯑꯌꯨꯛ ꯅꯨꯡꯊꯤꯟꯗ ꯑꯅꯝꯕ ꯂꯥꯛꯇꯦ ꯉꯥ ꯃꯔꯨꯝ ꯆꯥꯁꯤꯀꯣ ꯉꯥ ꯃꯔꯨꯝꯁꯦ ꯑꯩꯅ ꯌꯥꯝ ꯄꯥꯝꯖꯕꯅꯦꯕ ꯍꯁꯕꯦꯟꯅ ꯂꯩꯕꯤꯔꯛꯑꯦ ꯑꯩꯅ ꯍꯥꯏꯅ ꯉꯥ ꯃꯔꯨꯝ ꯌꯥꯎꯕ ꯉꯥ ꯂꯩꯔꯧ ꯍꯥꯏꯅ ꯆꯝꯐꯨꯠꯁꯦ ꯌꯥꯝ ꯍꯥꯎꯋꯦ ꯕꯤꯟꯁꯁꯨꯅꯦꯕ ꯁꯤꯁꯦ ꯁꯥꯡꯗ ꯌꯦꯡꯉꯨ ꯍꯋꯥꯏꯖꯥꯔ ꯃꯦꯠꯄꯁꯦ ꯑꯩ ꯃꯅꯝ ꯅꯨꯡꯁꯤꯅ ꯍꯥꯎꯋꯦꯕ ꯃꯣꯔꯣꯛ ꯁꯥꯇꯛ ꯇꯧꯔꯒ ꯍꯋꯥꯏꯖꯥꯔꯁꯤꯅ ꯑꯃꯦꯠꯄꯁꯤꯅ ꯇꯣꯠꯂ ꯆꯥꯒꯦ ꯌꯥꯝ ꯄꯥꯝꯕ ꯃꯤꯗꯤ ꯌꯥꯝ ꯍꯥꯎꯕꯅꯦꯕ ꯍꯋꯥꯏꯖꯥꯔꯁꯦ ꯄꯥꯝꯗꯕ ꯃꯤꯒꯤꯗꯤ ꯄꯥꯝꯗ꯭ꯔꯦ ꯑꯄꯥꯝꯕ ꯑꯩꯈꯣꯏꯗꯤ ꯌꯥꯝ ꯍꯥꯎꯔꯦ ꯕꯤꯟꯁꯁꯦ ꯊꯨꯝꯇꯛ ꯇꯧꯅ ꯌꯥꯝ ꯍꯥꯎꯔꯤꯅꯦ
ꯑꯩꯈꯣꯏꯒꯤ ꯇꯧꯔꯤꯁꯦ ꯑꯩꯅ ꯉꯥ ꯇꯣꯏ ꯊꯣꯡꯕꯁꯦ ꯌꯥꯝ ꯄꯥꯝꯃꯦꯕ ꯑꯩꯈꯣꯏ ꯍꯁꯕꯦꯟ ꯑꯣꯏꯅ ꯉꯥ ꯇꯥꯎꯔ ꯊꯣꯡꯕꯗꯣ ꯉꯥꯇꯣꯏꯗꯗꯤ ꯉꯥꯁꯦ ꯌꯥꯝꯅ ꯀꯩꯅꯣ ꯇꯧꯗꯦꯗꯅ ꯃꯇꯨꯝ ꯃꯇꯨꯝ ꯄꯤꯁ ꯄꯤꯁꯇꯣ ꯎꯗꯦꯗꯅ ꯑꯩꯅ ꯑꯗꯨꯅ ꯃꯍꯤ ꯃꯅꯥꯏꯒ ꯆꯥꯕꯗ ꯌꯥꯝ ꯍꯥꯎꯔꯦꯕ ꯑꯩꯅ ꯌꯥꯝ ꯄꯥꯝꯖꯩꯌꯦꯕ ꯃꯣꯏꯒꯤꯗꯤ ꯉꯥ ꯃꯇꯨꯝ ꯃꯇꯨꯝꯗ ꯎꯕꯩ ꯃꯊꯧ ꯇꯥꯏꯌꯦꯕ ꯍꯋꯥꯏ ꯆꯥꯁꯦ ꯑꯩꯅ ꯉꯥꯏꯍꯥꯛ ꯇꯤꯡꯉꯒ ꯑꯗꯨꯒꯗꯤ ꯀꯩꯅꯣꯗ ꯇꯤꯐꯤꯟ ꯑꯃꯗ ꯍꯥꯞꯄꯒ ꯆꯥꯛꯇ ꯀꯨꯀꯔꯗ ꯉꯥꯟꯕꯅꯤꯅ ꯍꯥꯎꯔꯦ ꯍꯋꯥꯏ ꯆꯥꯁꯤꯅ ꯉꯁꯤꯗꯤ ꯄꯜꯂꯣꯏ ꯇꯥꯔꯦ ꯈ꯭ꯋꯥꯎꯁꯦ ꯃꯍꯥꯎ ꯑꯃ ꯍꯦꯟꯒꯠꯍꯜꯂꯦꯕ ꯉꯥ ꯊꯣꯡꯕ ꯂꯣꯏꯔꯦ ꯉꯥ ꯍꯥꯎꯔꯦ ꯍꯥꯎꯔꯦ ꯈ꯭ꯋꯥꯎ ꯆꯥꯗꯅ ꯍꯥꯎꯔꯦ ꯃꯄꯥ ꯂꯩꯇꯅ ꯍꯥꯎꯔꯦ ꯍꯥꯏꯇꯥꯔꯦ ꯉꯥꯒꯤ ꯍꯥꯎꯕꯒ ꯍꯋꯥꯏ ꯆꯥꯃꯦꯠꯄ ꯍꯥꯎꯕꯒ ꯑꯩ ꯍꯋꯥꯏ ꯆꯥꯃꯦꯠꯄ ꯂꯣꯏ ꯆꯥꯔꯦ hꯧꯖꯤꯛ ꯂꯩꯍꯧꯔꯤꯁꯦ ꯆꯝꯐꯨꯠ ngasihi nga malumsa ang hawin ay nadampam dito lang ôi chặt thôi thịt nành ako'y buhay na haya chakcha ba kut ma cha mga cha chup chalwa na hao đó lối cha là sẽ tì lốc mà chết tì lốc cái nóm lại hầu này có tì lốc sẽ một khát sạch hay thì tì lốc kia nát xịt cao vào tôi máy tàu mẹ em bữa nào ngày xí đi hao đấy hỏi cha mệt bay khua mừng nè ngà tôi được chỉ chăm hao đấy mà đúng mà ngà tôi cái nó tàu nó thùng một đó hao đấy beans tụi cái nó chăm bột tung ra chăm mắt ta cha cái này ngày xí cái đi chăm hao chứ hao cái này
ꯑꯁꯣꯏꯕ ꯌꯥꯎꯔꯁꯨ ꯃꯌꯥꯝ ꯑꯗꯨꯝ ꯍꯥꯏꯕꯤꯔꯛꯎ ꯀꯃꯦꯟꯗ ꯑꯩ ꯗꯦꯁꯥ ꯆꯥꯔꯛꯑꯣ ꯑꯅꯧꯕ ꯖꯦꯡꯕ ꯌꯥꯎꯔꯁꯨ ꯑꯩ ꯚꯤꯗꯤꯑꯣꯁꯦ ꯖꯦꯡꯕ ꯅꯨꯡꯉꯥꯏꯔꯗꯤ ꯁꯕꯁꯀ꯭ꯔꯥꯏꯕ ꯂꯥꯏꯛ ꯁꯤꯌꯔ ꯇꯧꯁꯟꯕꯤꯔꯝꯃꯨ ꯃꯊꯪ ꯅꯨꯡꯉꯥꯏꯕ ꯚꯤꯗꯤꯑꯣ ꯑꯃ ꯄꯨꯔ ꯂꯥꯛꯀꯦ ꯉꯁꯤꯒꯤꯁꯤꯒ ꯇꯝꯃꯦ ꯕꯥꯏ